ꯋꯥꯔꯤ ꯃꯈꯥ ꯆꯠꯊꯖꯗ꯭ꯔꯤꯉꯩꯒꯤ ꯃꯥꯡꯑꯣꯏꯅꯅ ꯀꯔꯤꯒꯨꯝꯕ ꯈꯔꯗꯪ ꯊꯝꯖꯔꯤ, ꯃꯗꯨꯗꯤ ꯆꯦꯅꯦꯜ ꯑꯁꯤꯗ ꯊꯥꯒꯠꯆꯔꯤꯕ ꯑꯇꯣꯞꯄ ꯋꯥꯔꯤꯁꯤꯡꯁꯤꯕꯨꯁꯨ ꯁꯨꯡꯁꯣꯏ ꯁꯣꯏꯗꯅ ꯇꯥꯕꯤꯗꯨꯅ ꯅꯧꯅ ꯈꯣꯡꯗꯥꯖꯔꯛꯂꯤꯕ ꯔꯥꯏꯇꯔꯁꯤꯡꯕꯨ ꯄꯨꯛꯅꯤꯡ ꯊꯧꯒꯠꯄꯤꯕ ꯑꯣꯏꯅ ꯁꯄꯣꯔꯠ ꯇꯧꯕꯤꯌꯨ꯫ ꯃꯅꯥꯎꯒꯤ ꯋꯥꯐꯝꯗꯣ ꯃꯨꯟꯅ ꯇꯥꯔꯕ ꯇꯨꯡ ꯈꯨꯂꯥꯛꯄꯤ ꯋꯥꯈꯜ ꯑꯃ ꯇꯧꯔꯛꯏ꯫ ꯆꯨꯝꯒꯅꯤ ꯏꯅꯥꯎꯅ ꯍꯥꯏꯕ꯫ ꯃꯥꯕꯨ ꯈꯣꯡꯖꯥꯏ ꯅꯨꯄꯤꯅꯤ ꯁꯣꯏꯗꯅ ꯍꯥꯏꯒꯅꯤ꯫ ꯑꯗꯨꯕꯨ ꯏꯆꯥꯅꯨꯄꯤ, ꯃꯩꯇꯩꯒꯤ ꯆꯥꯛꯆꯥ ꯌꯨꯊꯛ ꯁꯥꯖꯠ ꯂꯤꯆꯠꯇꯤ ꯅꯪꯅ ꯀꯔꯝ ꯉꯥꯛꯀꯗ꯭ꯔꯥ? ꯏꯃꯥ, ꯄꯨꯝꯅꯃꯛꯇꯣ ꯅꯆꯥꯅ ꯉꯥꯛꯄ ꯉꯝꯅꯕ ꯍꯣꯠꯅꯖꯒꯦ꯫ ꯏꯃꯥꯒꯤ ꯏꯖꯠꯁꯨ ꯅꯆꯥꯅ ꯃꯆꯦꯠ ꯑꯃꯠꯇ ꯃꯌꯦꯡ ꯇꯥꯍꯟꯖꯔꯣꯏ꯫ ꯐꯔꯦ ꯏꯕꯦꯝꯃ, ꯏꯆꯥꯅꯕꯨ ꯉꯝꯒꯅꯤ ꯍꯥꯏꯔꯕꯗꯤ ꯑꯗꯨ ꯃꯉꯥꯏꯔꯦ꯫ ꯑꯗꯨꯕꯨ ꯈꯨꯟ ꯑꯁꯤꯗꯤ ꯌꯥꯝꯅ ꯅꯤꯡꯉꯥꯏ ꯆꯥꯎꯕꯅꯤ꯫ ꯅꯪꯕꯨ ꯃꯩꯇꯩꯅꯤ ꯍꯥꯏꯕ ꯍꯦꯛ ꯈꯪꯈꯤꯕꯗ ꯄꯨꯝꯅꯃꯛꯁꯦ ꯃꯥꯡꯒꯗꯧꯔꯤꯕꯅꯤ꯫ ꯏꯃꯥꯒꯤꯗꯤ ꯂꯥꯏꯗꯣ꯫ ꯐꯔꯦꯁꯦ, ꯏꯆꯥꯕꯨ ꯉꯥꯛꯄ ꯉꯝꯅꯕ ꯏꯃꯥꯅꯁꯨ ꯁꯣꯏꯗꯅ ꯍꯣꯠꯅꯒꯅꯤ꯫ ꯄꯥꯝꯃꯨꯏꯗ, ꯅꯪꯒꯤ ꯑꯄꯥꯗꯣ ꯃꯤ ꯌꯥꯝꯅ ꯐꯕꯅꯤꯅꯦ꯫ ꯏꯃꯥ, ꯀꯅꯥ ꯂꯩꯇ꯭ꯔꯕ ꯅꯆꯥꯒꯤ ꯄꯨꯟꯁꯤꯕꯨ ꯏꯃꯥꯅ ꯆꯪꯖꯐꯝ ꯄꯤꯕꯤꯕꯒꯤꯗꯃꯛ ꯃꯄꯣꯛꯁꯤꯃꯒꯤ ꯑꯣꯏꯅ ꯏꯃꯥꯒꯤ ꯂꯃꯟ ꯇꯣꯟꯁꯤꯟꯖꯔꯕꯅꯤ꯫ ꯋꯥꯁꯦ ꯍꯥꯏꯔꯒ ꯕꯤꯅꯥ ꯃꯄꯤ ꯏꯔꯥ ꯆꯦꯟꯗꯨꯅ ꯈꯨꯂꯥꯛꯄꯤ ꯃꯃꯥꯕꯨ ꯈꯨꯔꯨꯝꯖꯔꯛꯏ꯫ ꯃꯇꯧꯗꯨꯗ ꯈꯨꯂꯥꯛꯄꯤꯁꯨ ꯍꯤꯛ ꯍꯤꯛ ꯆꯤꯡꯅ ꯀꯞꯄꯛꯏ꯫ ꯑꯗꯨꯒ ꯃꯃꯣꯝꯕꯨ ꯏꯔꯦꯟ ꯍꯧꯒꯠꯄꯤꯗꯨꯅ ꯃꯊꯥꯗ ꯆꯦꯠꯅ ꯀꯣꯟꯁꯤꯜꯂꯤ꯫ "ꯀꯞꯀꯅꯨꯅꯦ, ꯏꯆꯥꯅꯨꯄꯤ꯫ ꯀꯔꯤꯒꯤ ꯑꯗꯨꯝꯅ ꯀꯞꯄꯔꯥ? ꯂꯃꯟ ꯇꯣꯟꯗꯕ ꯃꯤꯕꯨ ꯂꯩꯕ ꯍꯧꯅꯕ꯭ꯔꯅꯦ? ꯁꯦ, ꯁꯦ, ꯉꯁꯤꯗꯒꯤꯗꯤ ꯅꯪꯕꯨ ꯏꯆꯥ ꯁꯛꯅ ꯌꯣꯛꯂꯒꯦꯀꯣ꯫" ꯃꯤꯅꯥ ꯈꯨꯂꯥꯛꯄꯤꯅ ꯆꯪꯖꯐꯝ ꯄꯤꯕꯤꯔꯕꯗ ꯍꯔꯥꯎ ꯅꯨꯡꯉꯥꯏꯕ ꯑꯅꯤꯅ ꯄꯨꯟꯈꯤꯗꯨꯅ ꯋꯥꯔꯝꯕ ꯄꯨꯝꯕ ꯈꯖꯤꯛ ꯀꯣꯛꯆꯕꯒꯨꯝ ꯄꯤꯔꯥꯡꯂꯛꯇ ꯃꯣꯃꯣꯟ ꯇꯧꯖꯔꯛꯏ꯫ ꯉꯥꯏꯍꯥꯛ ꯑꯁꯨꯝꯅ ꯂꯩꯔꯝꯂꯒ ꯕꯤꯅꯥꯕꯨ ꯊꯤꯟꯕꯤꯔꯛꯄ ꯑꯍꯟ ꯑꯗꯨꯁꯨ ꯆꯠꯈ꯭ꯔꯦ꯫ ꯕꯤꯅꯥ ꯃꯃꯥ ꯃꯆꯥꯕꯨ ꯆꯤꯡꯂꯩꯕꯥꯛ ꯇꯝꯅ ꯊꯤꯜꯂꯝꯂꯒ ꯇꯣꯝꯕ ꯃꯊꯟꯇ ꯃꯄꯨꯛꯅꯤꯡ ꯇꯌꯥꯡ ꯇꯁꯣꯏꯅ ꯃꯩꯇꯩ ꯂꯩꯕꯥꯛꯇ ꯂꯥꯛꯏ꯫ ꯋꯥꯈꯜꯅꯁꯨ ꯐꯨꯝꯕꯪꯅꯔꯦ꯫ ꯃꯥ ꯃꯆꯦꯒꯤ ꯃꯇꯦꯡ ꯄꯥꯡꯅꯕ ꯍꯣꯠꯅꯕꯗ ꯇꯧꯍꯩꯗ꯭ꯔꯕ ꯊꯕꯛꯇꯨꯁꯨ ꯃꯈꯨꯠꯃꯛꯅ ꯄꯥꯡꯊꯣꯛꯈꯤꯕꯅꯤ꯫ ꯇꯨꯡꯗ ꯀꯔꯤ ꯊꯣꯛꯂꯒꯕ ꯈꯪꯗ꯭ꯔꯦ꯫ ꯁꯣꯝꯗ ꯃꯥꯅ ꯆꯠꯈ꯭ꯔꯤꯉꯩ ꯃꯔꯥꯜꯒꯤ ꯆꯞ ꯆꯥꯕ ꯗꯟꯗꯤ ꯄꯤꯅꯕ ꯂꯩꯕꯥꯛ ꯅꯤꯡꯊꯧꯅ ꯁꯤꯟꯈ꯭ꯔꯕꯅꯤ꯫ ꯇꯣꯝꯕ ꯆꯠꯅ ꯆꯠꯅ ꯃꯕꯨꯛꯇ ꯈꯜꯂꯤ꯫ "ꯑꯩꯕꯨ ꯍꯧꯖꯤꯛ ꯑꯃꯨꯛ ꯀꯗꯣꯝꯗ ꯆꯠꯀꯅꯤ?" ꯍꯥꯏꯅ ꯍꯥꯏꯅ ꯏꯆꯦꯒꯤꯗꯤ ꯃꯐꯝ ꯑꯃ ꯈꯪꯍꯧꯔꯦ꯫ ꯑꯩꯅ ꯇꯧꯔꯝꯂꯤꯗꯨꯒ ꯍꯥꯏꯔꯨꯔꯗꯤ ꯀꯅꯥꯅ ꯑꯩꯕꯨ ꯆꯪꯖꯐꯝ ꯄꯤꯔꯛꯀꯅꯤ? ꯑꯩꯕꯨ ꯆꯠꯂꯒꯨꯝꯁꯤꯔꯅꯦ? ꯆꯠꯂꯒ ꯈꯪꯉꯕ ꯍꯥꯏꯗꯨꯅꯤ꯫ ꯍꯥꯏꯅ ꯍꯥꯏꯅ ꯇꯣꯝꯕ ꯃꯩꯇꯩ ꯂꯩꯕꯥꯛ ꯌꯧꯁꯤꯜꯂꯛꯂꯦ꯫ ꯃꯥ ꯂꯥꯛꯑꯦ ꯍꯥꯏꯕꯒꯤ ꯄꯥꯎ ꯂꯩꯕꯥꯛ ꯑꯗꯨ ꯁꯔꯥ ꯁꯪꯈ꯭ꯔꯦ꯫ ꯃꯇꯤꯛ ꯂꯩꯕ ꯁꯦꯂꯨꯡꯕꯅꯤ꯫ ꯑꯗꯨꯒꯤꯁꯨ ꯃꯊꯛꯇ ꯅꯤꯡꯊꯧꯒꯤ ꯁꯅꯥ ꯌꯥꯊꯪ ꯐꯪꯂꯕꯗ ꯑꯀꯤꯕ ꯍꯥꯏꯕꯗꯣ ꯂꯩꯈꯤꯗ꯭ꯔꯦ꯫ ꯇꯣꯝꯕꯕꯨ ꯐꯥꯅꯕ ꯃꯤ ꯊꯥꯗꯣꯛꯇꯨꯅ ꯊꯤꯕ ꯍꯧꯔꯛꯂꯦ꯫ ꯂꯧꯁꯤꯡ ꯂꯩꯕ ꯇꯣꯝꯕ ꯃꯗꯨ ꯄꯨꯝꯅꯃꯛ ꯈꯪꯂꯕꯗ ꯂꯣꯟꯅ ꯆꯠꯇꯨꯅ ꯃꯥꯒꯤ ꯂꯩꯐꯝ ꯊꯤꯔꯛꯏ꯫ ꯆꯪꯖꯐꯝ ꯂꯩꯇ꯭ꯔꯕꯗ ꯇꯣꯝꯕ ꯋꯥꯈꯜ ꯑꯃ ꯂꯥꯛꯏ꯫ ꯑꯩ ꯍꯧꯖꯤꯛ ꯀꯩꯗꯧꯒꯅꯤ? ꯀꯥꯟꯅꯗꯦ꯫ ꯑꯁꯨꯝꯅ ꯂꯩꯊꯣꯛꯄ ꯌꯥꯕꯒꯤ ꯃꯇꯝ ꯅꯠꯇ꯭ꯔꯦ꯫ ꯑꯗꯨꯅ ꯏꯅꯦ ꯑꯃꯨꯕꯤꯒꯤ ꯃꯅꯥꯛꯇ ꯑꯣꯏꯅ ꯍꯦꯛꯇ ꯆꯠꯂꯒꯦ꯫ ꯑꯗꯨꯒ ꯑꯁꯦꯡꯕ ꯋꯥꯐꯝ ꯄꯨꯝꯅꯃꯛ ꯈꯪꯗꯣꯛꯅꯕ ꯍꯣꯠꯅꯔꯒꯦ꯫ ꯑꯗꯨꯕꯨ ꯏꯅꯦꯅ ꯑꯩ ꯆꯪꯖꯐꯝ ꯄꯤꯔꯛꯀꯗ꯭ꯔꯅꯦ? ꯂꯥꯏꯕꯛꯅ ꯇꯝꯕ ꯑꯃ ꯂꯥꯛꯂꯅꯤ꯫ ꯌꯦꯡꯂꯨꯗꯕꯗꯤ ꯌꯥꯗꯦ꯫ ꯑꯩ ꯏꯆꯦꯒꯤ ꯂꯃꯟ ꯇꯣꯜꯂꯤꯕ ꯃꯤꯁꯛ ꯑꯃꯅꯤ꯫ ꯇꯣꯝꯕ ꯈꯟꯅ ꯈꯟꯅ ꯁꯨꯝ ꯂꯥꯛꯄꯅ ꯃꯃꯩꯊꯪꯗ ꯎꯆꯤꯟ ꯅꯥꯆꯤꯟꯅ ꯑꯃꯨꯕꯤꯒꯤ ꯌꯨꯝꯁꯨ ꯌꯧꯔꯦ꯫ ꯃꯆꯥ ꯃꯁꯨ ꯀꯅꯥꯝꯇ ꯂꯩꯖꯗꯕ ꯑꯃꯨꯕꯤꯅ ꯇꯣꯝꯕꯕꯨ ꯃꯇꯝ ꯈꯔ ꯁꯩꯗꯥꯡꯐꯝ ꯄꯤꯕꯤꯗꯨꯅ ꯂꯥꯛꯄꯅꯤ꯫ ꯊꯣꯡꯒꯥꯜ ꯂꯥꯟꯁꯤꯜꯂꯛꯄꯗ ꯌꯨꯝꯗꯨꯗ ꯂꯩꯔꯝꯂꯤꯕ ꯐꯤꯕꯝꯗꯨ ꯎꯕꯗ ꯇꯣꯝꯕ ꯃꯤꯠꯂꯨ ꯑꯅꯤꯗ ꯄꯤꯔꯥꯡ ꯏꯍꯧꯔꯛꯏ꯫ ꯅꯥꯄꯤꯅ ꯏꯁꯣꯡ ꯁꯣꯡꯂꯕ ꯌꯨꯝꯗꯨ ꯑꯀꯤꯕꯒꯤ ꯃꯁꯛꯅꯤ꯫ ꯇꯣꯝꯕ ꯃꯆꯤꯟꯗ ꯉꯥꯡꯅ ꯉꯥꯡꯅ ꯑꯗꯨꯃꯛ ꯆꯪꯉꯛꯏ꯫ ꯏꯅꯦ ꯑꯃꯨꯕꯤꯗꯨꯅ ꯌꯨꯝꯁꯤꯗ ꯂꯩꯇ꯭ꯔꯕ ꯖꯥꯠꯂꯥ? ꯑꯩꯕꯨ ꯍꯥꯏꯐꯦꯠꯇꯪ ꯀꯧꯔꯒ ꯌꯦꯡꯁꯤꯔꯅꯦ? ꯑꯗꯨꯅ ꯐꯔꯅꯤ꯫ ꯍꯥꯏꯔꯒ ꯇꯣꯝꯕ ꯃꯤ ꯇꯥꯈꯤꯅꯤ ꯈꯟꯗꯨꯅ ꯈꯣꯟꯖꯦꯜ ꯄꯤꯛꯅ ꯀꯧꯔꯛꯏ꯫ ꯏꯅꯦ! ꯏꯅꯦ! ꯏꯅꯦ ꯑꯃꯨꯕꯤꯕꯨ ꯂꯩꯇꯕ꯭ꯔꯣ? ꯀꯧꯔꯛꯂꯤꯕ ꯈꯣꯟꯖꯦꯜꯗꯨ ꯇꯥꯔꯕꯗ ꯑꯃꯨꯕꯤ ꯃꯁꯥꯗ ꯆꯤꯡꯅꯕ ꯑꯃꯒ ꯂꯣꯏꯅꯅ ꯌꯥꯝ ꯋꯥꯅ ꯈꯨꯝꯃꯛꯏ꯫ "ꯏꯕꯨꯡꯉꯣ, ꯅꯪꯕꯨ ꯀꯅꯥꯅꯣ? ꯍꯦꯛꯇ ꯆꯪꯉꯛꯑꯣ꯫ ꯏꯅꯦꯁꯦ ꯉꯝꯗꯗꯅ ꯂꯩꯔꯦꯅꯦ꯫" ꯈꯨꯝꯂꯛꯂꯤꯕ ꯈꯣꯟꯖꯦꯜꯗꯣ ꯑꯃꯨꯕꯤꯅꯤ ꯈꯪꯂꯕꯗ ꯇꯣꯝꯕ ꯊꯨꯅ ꯌꯥꯡꯅ ꯏꯃꯨꯡꯗ ꯄ꯭ꯔꯞ ꯄ꯭ꯔꯞ ꯆꯪꯉꯛꯏ꯫ ꯑꯃꯨꯕꯤꯅ ꯃꯁꯥ ꯏꯁꯣꯟ ꯁꯣꯟꯅ ꯐꯤꯕꯝ ꯀꯥꯏꯅ ꯍꯤꯞꯇꯨꯅ ꯂꯩꯔꯝꯕꯗꯨ ꯎꯕꯗ ꯇꯣꯝꯕ ꯇꯞꯅ ꯆꯪꯁꯤꯟꯗꯨꯅ ꯐꯃꯨꯡ ꯃꯆꯤꯗꯨꯗ ꯐꯝꯊꯩ, ꯑꯗꯨꯒ ꯅꯤꯡꯉꯝꯗꯅ ꯋꯥꯍꯩ ꯈꯔ ꯍꯥꯏꯔꯛꯏ꯫ "ꯏꯅꯦ, ꯅꯌꯥꯅ ꯅꯨꯃꯤꯠ ꯈꯔꯅꯤꯗꯪ ꯌꯨꯝꯁꯦ ꯊꯥꯗꯣꯛꯂꯨꯕꯗ ꯑꯣꯏꯔꯝꯂꯤꯕ ꯐꯤꯕꯝꯁꯤꯕꯨ ꯀꯔꯤ ꯃꯇꯧ ꯀꯧꯕꯒꯦ?" ꯑꯃꯨꯕꯤꯗꯤ ꯃꯤꯄꯥꯏꯕ ꯑꯃꯒ ꯂꯣꯏꯅꯅ ꯏꯉꯛ ꯉꯛꯅ ꯌꯦꯡꯉꯛꯏ꯫ ꯑꯃꯨꯛ ꯍꯟꯅ ꯂꯥꯛꯀꯅꯤ ꯈꯜꯂꯨꯗ꯭ꯔꯕ ꯇꯣꯝꯕꯅ ꯉꯁꯤ ꯃꯃꯥꯡꯗ ꯂꯦꯞꯂꯔꯕꯗ ꯈꯨꯏꯔꯕ ꯃꯤꯁꯅꯥ ꯑꯅꯤꯗꯨꯗ ꯄꯤꯔꯥꯡ ꯃꯔꯤꯛ ꯈꯔꯁꯨ ꯁꯤꯟꯊꯔꯛꯏ꯫ ꯃꯈꯨꯠꯇꯨꯅ ꯃꯃꯥꯏꯗ ꯅꯨꯡꯁꯤꯅ ꯅꯥꯟꯕꯤꯔꯗꯨꯅ ꯋꯥꯍꯩꯁꯤꯃꯁꯨ ꯍꯥꯏꯔꯛꯏ, "ꯏꯅꯦꯒꯤ ꯏꯕꯨꯡꯉꯣ, ꯅꯪꯕꯨ ꯅꯍꯥꯟ ꯃꯈꯩ ꯀꯗꯥꯏꯗ ꯂꯩꯔꯨꯕꯒꯦ? ꯏꯅꯦꯗꯤ ꯅꯪꯕꯨ ꯎꯗꯅ ꯇꯥꯏꯕꯪꯄꯥꯜ ꯊꯥꯗꯣꯛꯂꯗ꯭ꯔꯥ ꯈꯜꯂꯨꯕꯗ ꯀꯌꯥꯗ ꯋꯥꯔꯨꯔꯕ꯫ ꯑꯗꯨꯕꯨ ꯉꯁꯤ ꯏꯌꯥꯅ ꯏꯃꯥꯡꯗ ꯂꯦꯞꯂꯔꯕ ꯃꯤꯀꯨꯞꯁꯤꯗꯗꯤ ꯏꯅꯦ ꯋꯥꯗꯕ ꯉꯝꯗ꯭ꯔꯦꯅꯦꯍꯦ꯫" ꯍꯥꯏꯔꯒ ꯑꯃꯨꯕꯤ ꯁꯨꯔꯨ ꯁꯨꯔꯨ ꯇꯧꯗꯨꯅ ꯀꯞꯄꯛꯏ꯫ ꯋꯥꯍꯩꯁꯤꯗ ꯇꯣꯝꯕ ꯃꯥ ꯂꯥꯟꯗꯦ ꯍꯥꯏꯕꯗꯣ ꯁꯦꯡꯗꯣꯛꯅꯕ ꯍꯣꯠꯅꯔꯛꯏ꯫ ꯃꯆꯦ ꯑꯃꯗꯤ ꯃꯥꯒꯤ ꯃꯔꯝꯗ ꯂꯩꯕꯥꯛ ꯑꯁꯤꯗ ꯀꯔꯤ ꯉꯥꯡꯅꯩ ꯍꯥꯏꯕꯗꯣ ꯈꯪꯅꯤꯡꯉꯛꯇꯨꯅ ꯃꯅꯦꯒꯤ ꯃꯈꯨꯠꯇ ꯆꯦꯠꯅ ꯄꯥꯏꯖꯗꯨꯅ ꯋꯥꯗꯣ ꯃꯈꯥ ꯇꯥꯔꯛꯏ꯫ "ꯏꯅꯦ, ꯀꯞꯀꯅꯨꯁꯦ꯫ ꯀꯔꯤꯒꯤ ꯑꯗꯨꯝꯅ ꯅꯄꯨꯛꯅꯤꯡ ꯁꯣꯟꯊꯔꯤꯕꯅꯣ? ꯍꯧꯖꯤꯛꯇꯤ ꯑꯩꯁꯨ ꯂꯥꯛꯂꯦꯗꯅ꯫ ꯏꯅꯦꯒꯤ ꯀꯔꯤ ꯋꯥꯠꯀꯅꯤ? ꯏꯅꯦꯒꯤꯗꯃꯛ ꯅꯌꯥ ꯑꯩ ꯑꯃ ꯏꯆꯥꯎ ꯆꯥꯎꯅ ꯂꯩꯔꯤꯕꯁꯤꯗꯤ꯫" ꯏꯌꯥꯒꯤ ꯋꯥꯁꯦ ꯇꯥꯕꯗ ꯉꯁꯤꯗꯤ ꯏꯅꯦ ꯏꯁꯥꯁꯦ ꯈꯪꯀꯟ ꯀꯟꯈꯠꯄꯒꯨꯝ ꯇꯧꯏ꯫ ꯑꯗꯨꯕꯨꯅꯦ ꯏꯕꯨꯡꯉꯣ, ꯅꯪꯅ ꯏꯅꯦꯒꯤ ꯅꯥꯛꯇ ꯂꯥꯛꯄꯗ ꯂꯩꯀꯥꯏꯒꯤ ꯃꯤ ꯀꯅꯥ ꯀꯅꯥꯗꯤ ꯎꯍꯧꯏ? ꯏꯅꯦ, ꯀꯅꯥꯁꯨ ꯎꯍꯧꯗꯦ꯫ ꯃꯤꯔꯛ ꯅꯥꯔꯛ ꯌꯦꯡꯂꯒ ꯆꯪꯂꯛꯄꯅꯦ꯫ ꯀꯩꯗꯧꯔꯒꯦ ꯏꯅꯦ? ꯂꯩꯀꯥꯏꯒꯤ ꯑꯀꯟꯕ ꯋꯥꯒ ꯂꯩꯕ꯭ꯔꯥ? ꯂꯩꯔꯗꯤ ꯅꯌꯥꯗ ꯑꯃꯨꯛꯇꯪ ꯁꯦꯡꯅ ꯍꯥꯏꯕꯤꯌꯨ꯫ ꯍꯥꯏꯒꯅꯤ꯫ ꯑꯗꯨꯕꯨ ꯂꯩꯕꯥꯛꯁꯤꯗ ꯁꯟꯗꯣꯛꯈ꯭ꯔꯤꯕ ꯄꯥꯎꯁꯦ ꯅꯪ ꯇꯁꯦꯡꯅ ꯑꯃꯠꯇ ꯇꯥꯗꯕ꯭ꯔꯥ? ꯏꯅꯦ, ꯀꯩ ꯄꯥꯎꯅꯣ? ꯑꯩ ꯇꯁꯦꯡꯅ ꯑꯃꯠꯇ ꯇꯥꯗꯤꯌꯦ꯫ ꯏꯕꯨꯡꯉꯣ, ꯃꯩꯇꯩ ꯂꯩꯕꯥꯛꯁꯦ ꯅꯪꯅ ꯃꯥꯡꯈ꯭ꯔꯕ ꯃꯇꯨꯡꯗꯒꯤꯗꯤ ꯃꯍꯧꯁꯥꯒ ꯃꯥꯟꯅꯈꯤꯗ꯭ꯔꯦ꯫ ꯍꯨꯔꯥꯟ ꯆꯤꯟꯊꯤ ꯍꯦꯟꯒꯠꯂꯛꯂꯦ꯫ ꯌꯦꯛꯅꯕ ꯃꯔꯥꯡ ꯀꯥꯏꯔꯦ꯫ ꯏꯌꯥꯒꯤ ꯄꯨꯛꯆꯦꯜꯕꯨꯗꯤ ꯏꯅꯦ ꯃꯨꯟꯅ ꯈꯪꯉꯦ꯫ ꯀꯩꯗꯧꯅꯨꯡꯗ ꯑꯗꯨꯒꯨꯝꯕ ꯊꯕꯛꯇꯣ ꯇꯧꯔꯝꯃꯣꯏ ꯍꯥꯏꯕ꯫ ꯑꯗꯨꯕꯨ ꯏꯕꯨꯡꯉꯣ, ꯃꯍꯨ ꯆꯥꯎꯕ ꯃꯤꯑꯣꯏꯕꯅꯤ꯫ ꯅꯪ ꯍꯩꯅ ꯁꯤꯡꯅꯗꯤ ꯂꯩꯌꯨꯀꯣ꯫" ꯃꯅꯦꯒꯤ ꯋꯥꯗ ꯈꯪꯅꯤꯡꯕꯅ ꯍꯦꯟꯃꯟꯈꯤꯗꯅ ꯍꯟꯖꯤꯟꯅ ꯑꯃꯨꯛ ꯍꯪꯉꯛꯏ꯫ "ꯏꯅꯦ, ꯈꯣꯏꯊꯣꯛꯇꯅ ꯑꯁꯦꯡꯕꯗꯣ ꯍꯦꯛꯇ ꯍꯥꯏꯕꯤꯌꯨ꯫ ꯅꯌꯥ ꯇꯥꯅꯤꯡꯕꯅ ꯂꯥꯡꯇꯛꯅꯔꯦ꯫ ꯅꯪꯅ ꯕꯤꯅꯥ ꯄꯨꯈꯤꯕ ꯃꯔꯝꯗ ꯃꯤꯌꯥꯝꯅ ꯂꯥꯟꯅ ꯂꯧꯅꯗꯨꯅ ꯅꯪꯕꯨ ꯊꯦꯡꯅꯕ ꯃꯐꯝꯗ ꯑꯀꯟꯕ ꯆꯩꯔꯥꯛ ꯄꯤꯒꯅꯤ ꯍꯥꯏꯅ ꯂꯩꯕꯥꯛ ꯅꯤꯡꯊꯧꯅ ꯁꯒꯣꯜ ꯄꯥꯎ ꯊꯥꯗꯨꯅ ꯃꯤꯌꯥꯝ ꯃꯥꯡꯗ ꯂꯥꯎꯊꯣꯛꯈ꯭ꯔꯦ꯫ ꯄꯨꯝꯅꯃꯛꯁꯦ ꯁꯦꯠꯂꯨꯡꯕꯒꯤ ꯈꯨꯖꯤꯜ ꯊꯧꯔꯥꯡ ꯑꯣꯏꯒꯅꯤ ꯍꯥꯏꯅ ꯏꯅꯦꯅ ꯈꯜꯂꯤꯗꯣ꯫ ꯑꯗꯨꯒ ꯑꯃꯅ ꯅꯪꯕꯨ ꯆꯪꯖꯐꯝ ꯄꯤꯔꯝꯕ ꯃꯤꯑꯣꯏꯕꯨꯁꯨ ꯂꯩꯕꯥꯛꯁꯤꯗꯒꯤ ꯇꯥꯟꯊꯣꯛꯄ ꯍꯥꯏꯅ ꯋꯥꯔꯦꯞ ꯂꯧꯅꯈ꯭ꯔꯦ꯫ ꯃꯁꯤꯗ ꯈꯟꯕꯗ ꯏꯅꯦꯗꯤ ꯂꯥꯏꯃꯟ ꯑꯣꯏꯔꯦꯅꯦ ꯏꯕꯨꯡꯉꯣ꯫" ꯋꯥꯗꯨ ꯇꯥꯕꯗ ꯇꯣꯝꯕ ꯃꯄꯨꯛꯅꯤꯡ ꯊꯣꯏꯅ ꯍꯦꯟꯅ ꯅꯧꯔꯛꯂꯦ꯫ ꯃꯥꯅ ꯃꯔꯝ ꯑꯣꯏꯔꯒ ꯑꯍꯟ ꯑꯁꯤꯕꯨ ꯑꯋꯥꯕ ꯇꯥꯔꯗ꯭ꯔꯥ ꯈꯟꯗꯨꯅ ꯃꯐꯝ ꯑꯁꯦ ꯊꯥꯗꯣꯛꯇꯨꯅ ꯊꯨꯅ ꯆꯠꯈ꯭ꯔꯒꯦ ꯈꯜꯂꯛꯏ꯫ ꯇꯣꯝꯕ ꯈꯣꯟꯖꯦꯜ ꯅꯤꯛꯅ ꯋꯥꯍꯩ ꯈꯔ ꯁꯦꯡꯗꯣꯔꯛꯏ꯫ "ꯏꯅꯦ, ꯅꯌꯥꯒꯤꯗꯤ ꯑꯔꯥꯏꯕꯅꯤ꯫ ꯃꯥꯒꯤ ꯈꯣꯝꯂꯥꯡ ꯃꯈꯥꯛ ꯊꯛꯇꯨꯅ ꯆꯥꯎꯖꯔꯛꯄ ꯑꯩꯍꯥꯛꯅꯤ꯫ ꯑꯗꯨꯃꯛꯅ ꯏꯆꯦꯕꯨ ꯁꯦꯂꯨꯡꯕꯒꯤ ꯃꯈꯨꯠꯇꯒꯤ ꯀꯟꯗꯕ ꯌꯥꯗꯦ ꯍꯥꯏꯗꯨꯅ ꯇꯧꯍꯩꯗ꯭ꯔꯕ ꯊꯕꯛ ꯑꯗꯨ ꯏꯈꯨꯠꯁꯤꯅ ꯅꯨꯡꯁꯤ ꯍꯩꯇꯅ ꯄꯥꯡꯊꯣꯛꯈꯤꯕꯅꯤ꯫ ꯄꯨꯝꯅꯃꯛꯅ ꯏꯆꯤꯜ ꯏꯄ꯭ꯋꯥꯕꯨ ꯂꯥꯟꯅ ꯂꯧꯔꯕꯁꯨ ꯁꯦꯡꯂꯕ ꯃꯔꯤ ꯑꯁꯤꯕꯨꯗꯤ ꯏꯁꯣꯔ ꯃꯥꯅꯗꯤ ꯁꯣꯏꯗꯅ ꯎꯔꯝꯒꯅꯤ꯫" ꯍꯥꯏꯔꯒ ꯇꯣꯝꯕ ꯃꯅꯦꯒꯤ ꯃꯈꯨꯠꯄꯨ ꯆꯦꯠ ꯆꯦꯠ ꯄꯥꯏꯁꯤꯜꯂꯒ ꯈꯣꯟꯖꯦꯜ ꯊꯣꯛꯅ ꯀꯞꯄꯤ꯫ ꯑꯃꯨꯕꯤꯁꯨ ꯑꯗꯨ ꯃꯉꯥꯏ꯫ ꯃꯃꯤꯠꯇꯨ ꯄꯤꯔꯥꯡꯅ ꯄꯨꯡꯊꯨꯝ ꯊꯨꯝꯍꯠꯈ꯭ꯔꯦ꯫ ꯇꯥꯟꯖꯥꯁꯤꯗ ꯃꯄꯥꯗꯒꯤ ꯅꯨꯄꯥ ꯑꯃꯒꯤ ꯈꯣꯟꯖꯦꯜꯗ ꯏꯐꯤꯡ ꯐꯤꯡꯅ ꯀꯧꯔꯛꯏ꯫ "ꯏꯅꯦ! ꯏꯅꯦ! ꯌꯨꯝꯁꯤꯕꯨ ꯃꯤ ꯂꯩꯇꯕ꯭ꯔꯣ? ꯂꯩꯔꯒꯗꯤ ꯊꯣꯡꯁꯦ ꯑꯝꯇ ꯍꯥꯡꯗꯣꯛꯄꯤꯌꯣ꯫" ꯑꯃꯨꯕꯤ ꯄꯤꯔꯥꯡ ꯊꯥꯡꯕ ꯃꯃꯤꯠꯇꯨꯅ ꯇꯣꯝꯕꯗ ꯅꯨꯡꯁꯤꯅ ꯌꯦꯡꯗꯨꯅ ꯋꯥꯍꯩ ꯈꯔ ꯍꯥꯏꯔꯛꯏ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ꯫